ꯊꯥꯈ꯭ꯔꯕꯣ ꯑꯩꯒꯤ ꯕ꯭ꯂꯣꯛꯁꯤꯕꯨ ꯌꯦꯡꯕꯤꯔꯤꯕ ꯄꯨꯝꯅꯃꯛꯄꯨ ꯑꯊꯥꯞꯄꯗ ꯑꯅꯛꯄꯗ ꯂꯩꯕ ꯄꯨꯝꯅꯃꯛꯄꯨ ꯇꯔꯥꯝꯅ ꯑꯣꯛꯆꯔꯤ ꯑꯗꯨꯒ 2026ꯀꯤ ꯌꯥꯎꯁꯪꯅ ꯂꯥꯛꯄꯁꯤꯗ ꯑꯩꯅ ꯍꯦꯄꯤ ꯌꯥꯎꯁꯪ ꯑꯗꯨꯕꯨ ꯑꯩꯒꯤ ꯂꯝ ꯊꯥꯞꯅ ꯂꯩꯈꯤꯕ ꯏꯁꯨꯁꯤꯡ ꯏꯆꯥꯁꯤꯡꯗꯤ ꯑꯗꯨꯝ ꯂꯝꯗ ꯂꯩꯈ꯭ꯔꯦ ꯃꯈꯣꯏꯗꯁꯨ ꯑꯩꯅ ꯍꯦꯄꯤ ꯌꯥꯎꯁꯪ ꯑꯩꯅ ꯍꯟꯗꯛꯀꯤ ꯌꯥꯎꯁꯪꯁꯤꯗꯤ ꯑꯩꯅ ꯐꯦꯕ꯭ꯔꯨꯋꯥꯔꯤ ꯊꯥꯗ ꯑꯩꯅ ꯆꯠꯆꯔꯨꯕ ꯁ꯭ꯄꯣꯔꯠ ꯗꯦꯅ 25 ꯐꯦꯕ꯭ꯔꯨꯋꯥꯔꯤꯗ ꯆꯠꯆꯔꯨꯕꯒꯤ ꯁꯥꯟꯅꯕꯁꯤꯡ ꯊꯥꯏꯅꯒꯤ ꯃꯁꯥꯟꯅꯁꯤꯡ ꯈꯔ ꯐꯣꯇꯣ ꯑꯃꯗꯤ ꯚꯤꯗꯤꯑꯣꯅꯆꯤꯡꯕ ꯑꯗꯨꯒ ꯌꯥꯎꯁꯪꯒꯤ ꯃꯩ ꯂꯧꯕꯒꯤ ꯈꯔꯒ ꯑꯩ ꯍꯥꯞꯆꯔꯛꯀꯦ ꯑꯗꯨꯒ ꯃꯥꯗꯔ ꯗꯦꯒ ꯃꯔꯤ ꯂꯩꯅꯅ ꯑꯩꯅ ꯑꯩꯒꯤ ꯏꯃꯥ ꯚꯥꯅꯤꯁꯅꯥꯗ ꯑꯩꯅ ꯑꯆꯝꯕ ꯈꯨꯗꯣꯜ ꯇꯝꯖꯕ ꯑꯗꯨꯁꯨ ꯄꯤꯖꯔꯛꯀꯦ ꯑꯅꯥꯕ ꯑꯣꯏꯔꯣ ꯂꯥꯏꯔꯕ ꯑꯣꯏꯔꯣ ꯏꯅꯥꯛ ꯈꯨꯟꯕ ꯑꯣꯏꯔో ꯌꯥꯎꯁꯪꯅ ꯂꯥꯛꯄꯗꯗꯤ ꯃꯤꯄꯨꯝ ꯈꯨꯗꯤꯡꯃꯛ ꯍꯔꯥꯎ ꯇꯌꯥꯝꯕ ꯍꯦꯄꯤ ꯌꯥꯎꯁꯪ ꯑꯗꯨꯒ ꯑꯩꯅ ꯉꯁꯤ ꯀꯩꯅꯣꯒꯤ ꯄꯦꯁꯀꯥꯔꯤꯒꯤ ꯏꯁꯣꯔꯗ ꯂꯥꯏꯒꯤ ꯗꯨꯛ ꯈꯔ ꯀꯠꯆꯔꯨꯏ ꯑꯗꯨꯅ ꯁꯤꯗ ꯂꯩꯔꯤꯕ ꯃꯊꯦꯜꯁꯤꯡꯁꯦ ꯌꯣꯡꯆꯥꯛ ꯏꯔꯣꯟꯕ ꯁꯅꯥ ꯊꯣꯡꯕ ꯄꯀꯧꯔꯥ ꯊꯣꯡꯕ ꯍꯋꯥꯏꯃꯨꯛ ꯑꯗꯒꯤ ꯆꯥꯛꯍꯥꯎ ꯈꯦꯔ ꯃꯙꯨꯖꯥꯟ ꯑꯗꯨꯒ ꯎꯇꯤ ꯁꯒꯣꯜꯍꯋꯥꯏ ꯊꯣꯡꯕ ꯀꯪꯇꯛ ꯊꯣꯡꯕ ꯑꯗꯒꯤ ꯑꯩꯈꯣꯏꯒꯤ ꯕꯗꯥꯝꯒꯤ ꯐ꯭ꯔꯥꯏ ꯇꯧꯕ ꯑꯃ ꯀꯣꯕꯤ ꯂꯩ ꯊꯣꯡꯕ ꯁꯨꯇꯥꯅꯤ ꯆꯝꯐꯨꯠ ꯑꯁꯤꯅꯆꯤꯡꯕꯁꯤꯡ ꯑꯁꯦ ꯏꯁꯣꯔꯒꯤ ꯀꯠꯆꯔꯨꯕꯒꯤ ꯃꯊꯦꯜ ꯂꯥꯏꯂꯨꯛꯅꯤ ꯑꯗꯣ ꯑꯩ ꯇꯦꯁꯇꯤ ꯏꯃꯥꯁꯤꯡ ꯏꯅꯥꯎꯁꯤꯡꯒ ꯇꯧꯖꯔꯛꯑꯒꯦ ꯃꯈꯥ ꯇꯥꯕꯗꯤ ꯌꯦꯡꯃꯤꯟꯅꯔꯁꯤ 사람의 신경을 보는 저것 뒤집어놓으나 아우고 부담함상 그리다와 높이 말때더니 알저리 아무리 가니한테 원하는 것다 거기를 주가 이렇게
Grave taxi.
Are umai humna se umai lauta. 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 Yel hong cái bông lung đại rồi, yel ba để cầm đồ na rồi, cái bông lung đại rồi. Cái bông lung đại rồi, sẽ pha lại cầm đồ na rằng nghĩ em lo yam rồi. Yel cái bông lung đại rồi, sẽ pha lại cầm đồ na rằng nghĩ em bông lung đại rồi. Kulima terhuni oi moi nuaroi ya hilu bihu loi buli
Naman biro. Piro, piro. Hakan na kayo. Ani bi. Mau tira na kasali. May pimba. Tira, Sila piro. ni piro. Tira, piro. Sila ni piro. Piro, piro. Kita bibir. Piro, tira, piro. Makali. Makali. Tira, piro. Tira, piro. Deksa mga mga. Babalik. Tira, piro. Ate sumba. Very good. Oh, na. Magyo. Kaya mo dito na. Sisida. Sisida ang piro hanak. Sisida. Anda mo. Ama piro. Ito na mo umi. Se fora mo, ado ka. Se am piro. Ini. Ini ama piro ska. Sisida ama piro. Fora mo to, fora mo. Joy to ra. Dito. Fora mo. Sim. Rồi, bố này giáo nó đúng không hay là bố Masih laki mana di ini bakal saya ima ada aina kasai ada sesi madi insan bige kafe Kucing